ꯉꯥꯏꯖꯩ ꯍꯥꯏꯕꯒꯤ ꯋꯥꯅꯤ꯫ ꯉꯥꯏꯅ ꯉꯥꯏꯅ, ꯊꯤꯅ ꯊꯤꯅ ꯃꯇꯝ ꯃꯍꯥꯛꯁꯨ ꯑꯗꯨꯃꯛ ꯍꯧꯈꯤ꯫ ꯏꯆꯟꯕꯨ ꯑꯣꯛꯈꯤꯗꯕ ꯆꯍꯤ 2 ꯃꯄꯨꯡ ꯐꯥꯖꯤꯜꯂꯛꯀꯗꯧꯕ ꯁꯨꯞꯅꯇꯪꯒꯤ ꯊꯥ 2 ꯈꯛꯇ ꯉꯥꯏꯈ꯭ꯔꯦ꯫ ꯀꯥꯎꯕ ꯂꯩꯇ ꯅꯤꯡꯁꯤꯡ ꯅꯤꯡꯁꯤꯡ ꯂꯥꯞꯅ ꯂꯩꯈ꯭ꯔꯦ꯫ ꯑꯅꯝ ꯀꯟꯕ ꯅꯨꯄꯤ ꯃꯥꯗꯤ ꯉꯝꯈ꯭ꯔꯦ ꯅꯣꯡꯗꯥꯏꯔꯦꯝꯕ ꯃꯥꯕꯨ ꯍꯟꯅ ꯌꯦꯡꯂꯛꯇ ꯂꯩꯈꯤꯕ꯫ ꯅꯣꯡꯃ ꯁꯅꯥꯊꯣꯏꯗꯣ ꯏꯅꯥꯎꯕ ꯌꯥꯎꯗ ꯃꯇꯣꯝꯇ ꯀ꯭ꯂꯥꯁ ꯆꯠꯈꯤ꯫ ꯃꯁꯥ ꯉꯝꯗꯦ ꯏꯅꯥꯎꯕꯗꯣ, ꯑꯗꯨꯅ ꯍꯤꯞꯂꯤ ꯁꯣꯐꯥꯗ꯫ ꯃꯆꯥꯒꯤ ꯅꯥꯛꯇ ꯀꯨꯁꯨꯝ ꯆꯪꯉꯛꯏ꯫ "ꯏꯅꯥꯎꯕ꯫" "ꯀꯩ ꯍꯥꯏꯒꯦ ꯏꯃꯥ?" "ꯈꯔ ꯐꯔꯕ꯭ꯔꯣ ꯅꯪꯕꯣ?" ꯏꯅꯥꯎꯕ ꯍꯤꯞꯂꯝꯕꯗꯒꯤ ꯐꯝꯂꯛꯏ꯫ ꯀꯨꯁꯨꯝ ꯃꯆꯥꯒꯤ ꯅꯥꯛꯇ ꯐꯝꯃꯤ꯫ ꯃꯃꯥꯕꯨ ꯌꯦꯡꯂꯒ ꯏꯅꯥꯎꯕꯅ ꯐꯥꯒꯤ ꯇꯧꯏ꯫ "ꯍꯧꯖꯤꯛꯀꯥꯟꯗ ꯅꯃꯧ ꯅꯨꯄꯤ ꯂꯥꯛꯈꯤꯕꯗꯩ ꯅꯣꯛꯂꯒꯇ ꯂꯩꯈ꯭ꯔꯦ꯫" ꯀꯨꯁꯨꯝ ꯅꯣꯛꯂꯒ ꯈꯨꯝꯃꯤ꯫ "ꯑꯁꯨꯛ ꯃꯔꯝ ꯃꯣꯛꯈ꯭ꯔꯕ ꯏꯃꯧ ꯑꯃ ꯐꯪꯂꯒꯕꯨ ꯀꯩꯗꯧꯕꯒꯤ ꯋꯥꯖꯔꯨꯅꯤ?" "ꯃꯃꯥ, ꯑꯗꯣ ꯑꯩꯈꯣꯏ ꯂꯩꯇ꯭ꯔꯁꯨ ꯅꯃꯧ ꯅꯨꯄꯤꯁꯦ ꯑꯗꯨꯝ ꯃꯔꯝ ꯃꯣꯛꯄ ꯅꯠꯇ꯭ꯔꯣ? ꯇꯧꯁꯤꯟꯅꯕ ꯑꯣꯏꯔꯝꯃꯗꯤ ꯋꯥꯔꯛꯀꯦ ꯇꯧꯅꯤ꯫" "ꯍꯦꯔꯥ, ꯁꯦꯔꯥꯟ ꯇꯨꯔꯥꯟ ꯉꯥꯡꯅꯨ꯫ ꯑꯇꯩ ꯂꯥꯏꯔꯤ ꯅꯪꯒꯤ ꯇꯥꯃꯣ ꯇꯌꯥꯜꯗꯤ ꯀꯃꯥꯏ ꯇꯧꯔꯤ? ꯅꯇꯩꯃꯗꯨꯕꯨ ꯋꯥ ꯂꯥꯡ ꯉꯥꯡꯅꯕ ꯏꯌꯥ ꯌꯥꯗ꯭ꯔꯤꯕ꯭ꯔꯣ? ꯑꯩ ꯆꯠꯀꯦ ꯍꯥꯏꯁꯨ ꯅꯣꯏꯅ ꯍꯦꯛ ꯌꯥꯗꯦꯗꯣ꯫ ꯏꯆꯥ ꯑꯗꯣ ꯃꯔꯥꯏꯕꯛ ꯊꯤꯗꯨꯅꯇ ꯂꯩꯔꯦ꯫ ꯀꯔꯝ ꯀꯥꯟꯗ ꯅꯨꯡꯉꯥꯏꯕ ꯐꯪꯒꯗꯧꯕꯅꯣ ꯈꯪꯗꯦ꯫" "ꯏꯇꯩꯃ ꯐꯔꯛꯑꯗꯤ ꯀꯩꯁꯨ ꯇꯧꯔꯣꯏꯗ꯫ ꯄꯪꯈꯟ ꯈꯟꯖꯤꯟꯒꯅꯨ ꯃꯃꯥ꯫ ꯌꯥꯝꯕꯨꯡꯅꯁꯨ ꯌꯥꯝ ꯀꯟꯅ ꯍꯣꯠꯅꯔꯤꯁꯤꯗꯤ꯫ ꯏꯇꯩꯃꯇꯕꯨ ꯍꯥꯟꯅꯩ ꯄꯨꯟꯁꯤꯗ ꯍꯜꯂꯛꯑꯗꯤ ꯍꯥꯏꯅ꯫ ꯌꯥꯝ ꯋꯥꯅꯨ ꯃꯃꯥ꯫" "ꯋꯥꯗꯕ ꯈꯪꯗꯕ ꯌꯥꯗꯕꯅꯤꯅꯦ꯫ ꯏꯆꯥ ꯏꯃꯧꯅ ꯐꯤꯕꯝ ꯆꯥꯗ꯭ꯔꯒ ꯃꯃꯥ ꯑꯩꯅ ꯀꯔꯝꯅ ꯅꯨꯡꯉꯥꯏꯒꯅꯤ?" "ꯍꯣꯏꯕ, ꯑꯗꯣ ꯀꯩꯁꯨ ꯇꯧꯔꯣꯏꯕ꯫ ꯋꯥꯒꯅꯣꯕ꯫" ꯃꯔꯩꯒ ꯀꯣꯟꯁꯤꯜꯂꯤ ꯍꯧꯖꯤꯛꯁꯨ꯫ ꯃꯔꯛ ꯃꯔꯛꯇ ꯀꯦꯖꯕ ꯂꯦꯞꯇ꯭ꯔꯤ ꯏꯅꯥꯎꯕꯗꯣ꯫ ꯃꯆꯥꯒꯤ ꯃꯇꯧꯗ ꯀꯨꯁꯨꯝ ꯅꯣꯛꯊꯣꯔꯛꯏ꯫ ꯑꯗꯨꯒ, "ꯉꯝꯂꯕꯗꯤ ꯏꯃꯧ ꯑꯗꯣ ꯂꯧꯕꯤꯔꯨꯁꯣ꯫ ꯉꯝꯂꯣꯏ ꯍꯥꯏꯔꯒꯅꯅꯦ ꯃꯃꯥ ꯃꯤ ꯊꯥꯈꯤꯒꯦ꯫" ꯏꯅꯥꯎꯕ ꯌꯥꯝ ꯐꯤꯡꯅ ꯍꯧꯒꯠꯂꯤ꯫ "ꯌꯥꯅꯤ ꯃꯃꯥ, ꯑꯩ ꯑꯗꯨꯝ ꯂꯧꯔꯒꯦ꯫" "ꯍꯣꯏ, ꯍꯣꯏ, ꯆꯠꯂꯣ, ꯃꯇꯝ ꯐꯠꯇꯦꯀꯣ꯫" ꯃꯐꯤꯒ ꯍꯣꯡꯂꯨꯕ ꯇꯧꯗꯦ꯫ ꯃꯁꯝꯗꯣ ꯈꯔ ꯅꯥꯟꯕꯣꯏ ꯁꯦꯝꯕꯣꯏ ꯇꯧꯔꯒ ꯆꯠꯅꯕ ꯁꯦꯝ ꯁꯥꯕ ꯂꯣꯏꯁꯤꯟꯈ꯭ꯔꯦ꯫ ꯃꯤꯡꯁꯦꯜ ꯃꯃꯥꯡꯗ ꯂꯦꯞꯄꯒ, "ꯃꯇꯝ ꯅꯠꯇꯦ ꯐꯠꯇ꯭ꯔꯤꯁꯦ, ꯃꯇꯝꯁꯤꯒꯤ ꯃꯤꯅꯤ ꯐꯠꯇ꯭ꯔꯤꯕ꯫ "ꯍꯣꯏꯅꯦ, ꯃꯤ ꯐꯠꯇꯕꯗꯨꯅꯤ ꯍꯥꯏꯔꯤꯁꯦ꯫" ꯏꯅꯥꯎꯕ ꯃꯃꯥꯏ ꯃꯅꯥꯛꯇ ꯂꯥꯛꯂꯒ ꯑꯃꯨꯛ ꯐꯝꯂꯔꯦ꯫ ꯑꯗꯨꯒ ꯃꯔꯤ ꯁꯨꯛꯂꯩ ꯂꯩꯅꯗꯅ ꯍꯪꯉꯤ, "ꯃꯥ, ꯑꯩ ꯆꯍꯤ ꯀꯌꯥ ꯁꯨꯔꯦ? 25 ꯁꯨꯔꯕꯣ ꯁꯨꯗ꯭ꯔꯤꯕꯣ?" "ꯑꯦ, ꯀꯗꯥꯏꯗꯒꯤ ꯅꯤꯡꯁꯤꯡꯂꯛꯏꯕ? 24 ꯃꯄꯨꯡ ꯐꯥꯔꯦ꯫" "ꯑꯣ, ꯊꯣꯏꯗꯤ?" "ꯍꯩꯃꯥ, ꯆꯞ ꯃꯥꯟꯅꯩꯅ, ꯅꯪꯅ ꯏꯃꯧꯗꯒꯤ ꯊꯥ 4ꯇꯅꯤ ꯍꯟꯈꯤꯕ꯫" "ꯑꯗꯨꯗꯤ ꯑꯉꯥꯡ ꯌꯥꯎꯕ ꯌꯥꯔꯅꯤꯀꯣ?" "ꯇꯥꯅꯤꯡꯈꯤꯗ꯭ꯔꯦꯗ ꯏꯅꯥꯎꯕ, ꯏꯀꯥꯏꯕꯒ ꯈꯪꯗ꯭ꯔꯕ꯭ꯔꯣ ꯅꯪꯕꯣ?" "ꯀꯩꯒꯤ ꯏꯀꯥꯏꯗꯣꯏꯅꯣꯗ? ꯏꯀꯥꯏꯕꯤꯗꯦ꯫ ꯑꯉꯥꯡ ꯄꯣꯛꯑꯒꯦ ꯃꯥ꯫" "ꯏꯍꯦ, ꯆꯠꯂꯣꯅꯦ ꯅꯪꯕꯣ꯫ ꯍꯥꯟꯅ ꯑꯝꯇ ꯆꯠꯂꯣ, ꯏꯃꯧꯗꯣ ꯃꯄꯨꯛꯅꯤꯡ ꯅꯨꯡꯁꯤꯈꯤꯅꯤ꯫" "ꯑꯁ, ꯑꯗꯨꯃꯥꯏ ꯍꯥꯏꯖꯤꯜꯂꯛꯀꯅꯨꯕ꯫ ꯖꯥꯠ ꯖꯥꯠ ꯍꯦꯛꯇ ꯈꯜꯂꯛꯑꯦꯃꯦ꯫" "ꯍꯣ, ꯅꯨꯄꯥꯒꯤ ꯍꯧꯅꯁꯥꯅꯦ, ꯅꯕꯨꯛ ꯐꯠꯇꯕꯗꯣ ꯇꯧꯏ꯫" "ꯐꯠꯇꯕꯩ ꯋꯥ ꯉꯥꯛ ꯅꯠꯇꯦꯗ꯫ ꯅꯃꯧꯗꯣ ꯃꯤꯅ ꯃꯧ ꯑꯣꯏꯅ ꯎꯖꯔꯁꯨ, ꯃꯁꯥꯗꯤ ꯂꯩꯁꯥꯕꯤꯒ ꯆꯞ ꯃꯥꯟꯅꯩꯅꯦ꯫ ꯂꯩꯁꯥꯕꯤꯗꯧꯅ ꯊꯝꯃꯤꯅꯦ, ꯀꯩꯅꯣ ꯈꯪꯗꯦꯃꯤ꯫" "ꯍꯩ, ꯆꯩ ꯂꯥꯛꯀꯅꯤ ꯅꯪ, ꯆꯠꯂꯣ꯫ ꯀꯔꯤꯅꯣ ꯉꯥꯡꯉꯤꯗꯨꯕꯣ, ꯍꯥ? ꯅꯨꯄꯥ ꯂꯣꯏꯅ ꯍꯦꯛ ꯑꯗꯨꯝꯕꯁꯦ ꯈꯟꯕꯖꯥꯠꯅꯤ꯫" "ꯑꯌꯥ, ꯃꯃꯥ, ꯄꯥꯕꯨꯡꯁꯨ ꯑꯩꯗꯧꯅ ꯇꯧꯕ꯭ꯔꯣ? ꯃꯃꯥꯅ ꯂꯥꯏꯔꯤꯛ ꯇꯝꯕꯗ ꯌꯥꯝ ꯋꯥꯖꯔꯝꯕ꯭ꯔꯕ?" ꯀꯨꯁꯨꯝ ꯈꯣꯟ ꯀꯜꯂꯞꯅ, "ꯏꯅꯥꯎꯕ!" ꯏꯅꯥꯎꯕ ꯋꯥ ꯃꯈꯥ ꯇꯥꯔꯨꯗ꯭ꯔꯦ, ꯇꯍꯥ ꯇꯍꯥ ꯆꯠꯅꯕ ꯊꯣꯔꯛꯂꯦ꯫ "ꯍꯣ, ꯆꯠꯇ ꯆꯠꯆꯔꯒꯦ, ꯀꯩꯅꯣ? ꯃꯆꯥꯗꯩ ꯃꯃꯧꯅ, ꯃꯃꯧꯗꯩ ꯃꯁꯨꯅ ꯍꯦꯟꯅ ꯅꯨꯡꯁꯤꯌꯦꯗꯣ ꯇꯧ ꯂꯩꯔꯦ꯫" ꯃꯆꯥꯅ ꯊꯣꯛꯈꯤꯕꯒ ꯌꯦꯡꯂꯒ ꯀꯨꯁꯨꯝꯅ ꯂꯥꯎꯍꯧꯏ, "ꯍꯩ, ꯅꯣꯏ ꯑꯅꯤ ꯀꯩꯊꯦꯜ ꯌꯧꯔꯛꯑꯣ, ꯉꯥ ꯑꯃ ꯌꯥꯎꯔꯛꯎꯀꯣ꯫ ꯍꯣ, ꯑꯆꯧꯕ ꯑꯃ ꯌꯥꯎꯔꯛꯀꯦ꯫" MUꯗꯅꯤ ꯀ꯭ꯂꯥꯁ ꯂꯣꯏꯔꯒ ꯏꯅꯥꯎꯕ ꯉꯥꯏꯕ ꯑꯣꯏꯅ ꯁꯅꯥꯊꯣꯏꯗꯣ ꯅꯨꯄꯥ ꯑꯃꯒ ꯆꯨꯝꯅ ꯁꯨꯝ ꯋꯥꯔꯤ ꯁꯥꯟꯅꯩ꯫ "ꯑꯧ, ꯑꯩꯗꯤ ꯈꯪꯗꯦ ꯅꯪꯁꯦ ꯏꯅꯥꯎꯕꯩ ꯅꯨꯄꯤꯅꯤ ꯍꯥꯏꯕ꯫ ꯃꯥꯅ ꯍꯥꯏꯗꯦꯅ꯫ ꯏꯀꯥꯏ ꯌꯥꯝ ꯊꯤꯒꯟꯕꯅꯦ, ꯑꯗꯨꯅꯅꯦ꯫" "ꯑꯁ, ꯅꯪꯅ ꯍꯦꯟꯅ ꯅꯨꯡꯁꯤ ꯃꯥꯜꯂꯦꯗ, ꯗꯣꯛꯀ ꯍꯥꯏꯗꯣꯔꯛꯏ꯫" "ꯑꯁꯤ ꯍꯥꯏꯕꯨ ꯀꯩꯗꯧꯒꯦ? ꯑꯇꯩꯁꯨ ꯚꯥꯔꯤꯗ ꯌꯥꯎꯔꯤꯗ, ꯑꯩꯈꯣꯏ ꯑꯅꯤꯈꯛꯁꯨ ꯅꯠꯇꯅ꯫" "ꯑꯗꯨꯕꯨꯗꯤ ꯌꯥꯝ ꯌꯥꯎꯋꯦ꯫ ꯐꯔꯦ, ꯑꯩꯁꯨ ꯍꯜꯂꯝꯃꯒꯦꯀꯣ꯫ ꯍꯣꯔꯦꯟ ꯅꯣꯏ ꯍꯦꯔꯣꯗ ꯆꯞꯈꯠꯂ ꯍꯪꯒꯦ꯫" ꯅꯨꯄꯥꯗꯨꯅ ꯁꯅꯥꯊꯣꯏꯒꯤ ꯅꯥꯛꯇꯒꯤ ꯆꯠꯊꯣꯛꯈꯤꯕꯗꯣ ꯌꯧꯐꯥꯠꯇ꯭ꯔꯤꯉꯩꯗ ꯏꯅꯥꯎꯕꯅ ꯎꯍꯧꯔꯦ꯫ ꯃꯨꯠ ꯅꯨꯡꯉꯥꯏꯅ ꯂꯥꯛꯆꯔꯝꯕꯗꯣ ꯁ꯭ꯋꯥꯏ ꯃꯥꯡꯈꯤ꯫ ꯈꯪꯒꯅꯤ ꯈꯟꯅ ꯂꯥꯛꯂꯤꯉꯩꯗꯨꯗ ꯑꯃꯨꯛ ꯃꯥꯏꯌꯣꯟꯗꯣ ꯍꯟꯖꯤꯜꯂꯛꯂꯒ ꯁꯅꯥꯊꯣꯏꯗ ꯍꯪꯂꯔꯦ꯫ "ꯁꯅꯥꯊꯣꯏ, ꯏꯆꯟꯗꯨꯕꯨ ꯀꯃꯥꯏ ꯇꯧꯔꯤꯅꯣ? ꯎꯈꯤꯗ꯭ꯔꯦ꯫" ꯁꯅꯥꯊꯣꯏꯁꯨ ꯃꯥꯏꯌꯣꯟ ꯎꯕꯗ ꯍꯩꯅꯤꯡꯗ ꯈꯨꯝꯃꯤ꯫ "ꯑꯩꯒꯁꯨ ꯄꯥꯎ ꯐꯥꯎꯅꯈꯤꯗ꯭ꯔꯦꯗ꯫ ꯀꯗꯥꯏ ꯇꯝꯈ꯭ꯔꯕꯅꯣꯁꯨ ꯍꯪꯕ ꯉꯝꯗ꯭ꯔꯦ꯫ ꯃꯒꯨꯟ ꯂꯩꯃꯟꯈ꯭ꯔꯦ ꯃꯗꯨꯏ ꯅꯨꯄꯤꯗꯨꯁꯨ꯫ ꯃꯥꯗꯤ ꯑꯩꯈꯣꯏꯒ ꯌꯥꯝ ꯃꯥꯟꯅꯗꯕꯅꯤꯗ꯫ ꯃꯥꯟꯅꯗꯕꯩꯅꯦ ꯑꯩꯅ ꯃꯥꯕꯨꯗ ꯈꯜꯂ ꯂꯩꯔꯤꯁꯤꯁꯨ꯫ ꯅꯪ ꯂꯩꯍꯧꯈꯣꯀꯣ ꯑꯗꯨꯗꯤ꯫" ꯃꯥꯅ ꯆꯠꯈ꯭ꯔꯤꯕꯗꯣ ꯁꯥꯎꯔꯪꯅꯅ ꯌꯦꯡꯂꯤꯉꯩ ꯏꯅꯥꯎꯕ ꯃꯅꯥꯛꯇ ꯂꯦꯞꯂꯝꯃꯤꯗꯣ ꯎꯗ꯭ꯔꯦ꯫ ꯏꯅꯥꯎꯕꯅ, "ꯃꯤꯗꯤ ꯑꯩ ꯂꯥꯛꯄꯒ ꯎꯕꯤꯗꯦꯀꯣ?" ꯈꯪꯕꯣꯏ ꯂꯥꯛꯄꯣꯏ ꯈꯪꯌꯦꯡ ꯌꯦꯡꯊꯣꯔꯛꯏ꯫ "ꯍꯛꯆꯥꯡ ꯀꯩꯁꯨ ꯇꯧꯗ꯭ꯔꯕꯣ ꯅꯪ ꯑꯣꯏ ꯂꯥꯛꯑꯗꯤ?" "ꯑꯩ ꯂꯥꯛꯄꯁꯦ ꯅꯪꯉꯣꯟꯗ ꯌꯦꯠꯂꯝꯒꯅꯤꯅꯦ꯫" "ꯑꯦ, ꯀꯩꯅꯣ ꯑꯦ ꯀꯥꯏꯗꯦ? ꯅꯃꯥꯏ ꯊꯛꯈ꯭ꯔꯕ ꯅꯪꯅ ꯅꯇꯣꯝ ꯆꯠꯈ꯭ꯔꯒ ꯑꯩꯅ ꯀꯃꯥꯏꯅ ꯍꯛꯆꯥꯡ ꯉꯝꯗꯦꯅ ꯂꯩꯊꯣꯛꯄ ꯉꯝꯗꯣꯏꯕ? ꯋꯥꯅ ꯋꯥꯕꯅꯦꯀꯣ, ꯈꯠꯅꯕ ꯌꯥꯝ ꯍꯧꯔꯛꯀꯅꯨ꯫" "ꯀꯩꯒꯤ ꯋꯥꯕ? ꯅꯃꯤꯠꯇꯨ ꯀꯣꯠꯂꯨꯔꯣ ꯅꯪ꯫ ꯏꯁ, ꯃꯥꯏ ꯃꯥꯏꯌꯣꯟ ꯍꯥꯏꯁꯤꯅ ꯆꯠꯈꯤꯕꯗ ꯃꯃꯤꯠ ꯀꯨꯞꯇ ꯌꯦꯡꯖꯔꯤ꯫ ꯃꯇꯨꯡ ꯏꯟꯅꯈ꯭ꯔꯒꯦꯔꯣ?" "ꯑꯁ, ꯀꯩꯅꯣ ꯉꯥꯡꯉꯤꯗꯨꯕꯣ?" "ꯃꯥ ꯈꯛꯇ ꯅꯠꯇꯦ꯫ ꯃꯥ ꯈꯛ ꯅꯠꯇꯦꯅꯦ꯫ ꯅꯅꯥꯛꯇꯩ ꯑꯃꯁꯨ ꯆꯠꯈ꯭ꯔꯤꯕ ꯀꯨꯏꯗ꯭ꯔꯤꯗꯥꯏ? ꯅꯍꯥꯟꯈꯩ ꯑꯩꯒ ꯆꯠꯃꯤꯟꯅꯕꯗꯣ ꯅꯪꯗꯤ ꯌꯥꯝ ꯋꯥꯔꯝꯅꯤꯕꯣ꯫ ꯅꯪꯒꯤ ꯋꯥꯗꯣ ꯄꯩꯅ ꯆꯠꯂꯦ꯫" "ꯋꯥꯗ ꯅꯠꯇꯦ, ꯊꯃꯣꯏꯒ ꯂꯣꯏ ꯄꯩꯔꯕꯅꯤ꯫ ꯅꯪ ꯂꯩꯍꯧꯈꯤꯗ꯭ꯔꯥ? ꯑꯩꯗꯤ ꯆꯠꯂꯅꯤ꯫" ꯁꯥꯎꯔꯤꯕꯅꯤ ꯍꯥꯏꯅ ꯇꯧꯔꯤꯕꯗꯣ ꯁꯥꯎꯗꯣꯛꯇꯅ ꯁꯥꯎꯔꯛꯄ ꯑꯣꯏꯕꯅ ꯁꯅꯥꯊꯣꯏꯁꯨ ꯀꯤꯔꯗꯨꯅ ꯀꯩꯝ ꯍꯥꯏꯗ ꯂꯥꯛꯃꯤꯟꯅꯔꯦ꯫ ꯃꯌꯨꯝ ꯌꯧꯔꯛꯄꯗ ꯏꯅꯥꯎꯕꯗꯣ ꯐꯤ ꯐꯤ ꯒꯥꯔꯤ ꯁꯣꯗꯣ ꯑꯍꯥꯟꯕ ꯎꯕ ꯁꯣꯐꯥ ꯑꯃꯗ ꯂꯥꯛꯇꯅ ꯂꯪꯁꯤꯜꯂꯤ꯫ ꯃꯗꯨꯕꯨ ꯀꯨꯁꯨꯝꯅ ꯎꯍꯧꯔꯗꯨꯅ ꯍꯪꯉꯤ, "ꯀꯩꯗꯧꯔꯦ ꯁꯥꯎꯔꯤꯗꯨꯕꯣ? ꯇꯞꯅ ꯃꯐꯝ ꯆꯥꯅ ꯊꯝꯕ ꯌꯥꯗ꯭ꯔꯣ ꯅꯪꯕꯣ? ꯁꯤ ꯐꯥꯎꯕꯅꯦ ꯇꯞꯅ ꯊꯝꯍꯜꯂꯕꯅꯦ꯫ ꯒꯥꯔꯤꯒꯁꯦ ꯊꯨꯒꯥꯏꯗꯅ ꯍꯜꯂꯛꯏꯁꯦ ꯐꯔꯕꯅꯦ꯫" ꯀꯨꯁꯨꯝ ꯃꯃꯧ ꯅꯨꯄꯤꯗ ꯑꯣꯏꯅ ꯑꯣꯟꯁꯤꯜꯂꯛꯏ꯫ "ꯊꯣꯏ, ꯀꯔꯤꯒꯤꯅꯣ ꯏꯅꯥꯎꯕꯅ ꯁꯥꯎꯔꯤꯁꯤꯕꯣ?" ꯁꯅꯥꯊꯣꯏꯒꯤ ꯃꯍꯨꯠꯇ ꯏꯅꯥꯎꯕꯅ ꯑꯣꯏꯅ ꯈꯨꯝꯃꯤ꯫ "ꯃꯥꯅ ꯃꯋꯥꯒ ꯋꯥꯔꯤ ꯁꯥꯟꯅꯕꯩ꯫" ꯀꯨꯁꯨꯝꯅ, "ꯑꯦ?" ꯁꯅꯥꯊꯣꯏ ꯃꯣꯂꯤ ꯃꯣꯂꯤ ꯇꯞꯅ ꯈꯨꯝꯃꯛꯏ꯫ "ꯃꯤ ꯏꯃꯥꯟꯅꯕꯒ ꯆꯨꯝꯅ ꯋꯥꯔꯤ ꯁꯥꯟꯅꯕꯗꯨꯕꯨ꯫" "ꯇꯥꯅꯤꯡꯗꯦꯀꯣ!" ꯈꯪꯂꯥꯎ ꯂꯥꯎꯔꯛꯄꯗ ꯁꯅꯥꯊꯣꯏꯗꯣ ꯈꯪꯂꯦ꯫ ꯀꯤꯁꯨ ꯀꯤ, ꯑꯗꯨꯅ ꯃꯅꯦꯝꯒꯤ ꯃꯔꯨꯝꯗ ꯊꯨꯞꯆꯤꯟꯈ꯭ꯔꯦ꯫ ꯑꯗꯨꯝꯅ ꯇꯧꯔꯤꯉꯩ ꯅꯣꯡꯗꯥꯏꯔꯦꯝꯕꯁꯨ ꯍꯟꯖꯤꯜꯂꯛꯏ꯫ ꯇꯧꯅꯔꯝꯂꯤꯕ ꯎꯕꯗ ꯂꯦꯞꯇꯨꯅ ꯀꯩꯁꯨ ꯍꯥꯏꯗ ꯂꯩ꯫ ꯀꯨꯁꯨꯝꯅ, "ꯑꯁꯨꯝ ꯑꯔꯥꯟ ꯈꯪꯗꯅ ꯍꯦꯛꯇ ꯁꯥꯎꯕ ꯌꯥꯔꯣꯏꯀꯣ, ꯑꯩꯅ ꯏꯃꯧꯕꯨ ꯊꯥꯖꯩ꯫" ꯏꯅꯥꯎꯕꯅ, "ꯊꯥꯖꯅꯤ, ꯌꯥꯝ ꯊꯥꯖꯅꯤꯕ, ꯃꯃꯥꯏꯁꯦ ꯀꯥꯏꯗꯣꯏꯅꯤ ꯃꯥ ꯑꯩꯅ꯫" "ꯅꯪ ꯑꯣꯏꯅ ꯑꯩꯅ ꯐꯨꯊꯔꯛꯀꯅꯤ ꯉꯁꯤ꯫ ꯀꯗꯥꯏ, ꯉꯥ ꯂꯩꯔꯛꯑꯣ ꯍꯥꯏꯈꯤꯕꯗꯨꯗꯤ?" "ꯂꯩꯔꯛꯇꯦ, ꯀꯥꯏꯗꯩ ꯉꯥꯅꯣ? ꯈꯜꯂꯨ ꯈꯜꯂꯨꯔꯒꯅꯦ ꯁꯨꯝ ꯏ ꯍꯥꯏꯒꯠꯂꯦ꯫ ꯃꯁꯤ ꯄꯣꯞ ꯂꯥꯎ ꯊꯥꯖꯤꯟꯗꯣꯏꯅꯤ ꯃꯁꯤ꯫" ꯃꯃꯥꯏ ꯃꯔꯨꯝꯗ ꯂꯩꯔꯤꯕ ꯁꯅꯥꯊꯣꯏꯗꯣ ꯂꯥꯝꯗꯨꯅ ꯆꯤꯡꯊꯣꯛꯀꯦ ꯇꯧꯏ꯫ ꯃꯗꯨ ꯎꯕꯗ ꯅꯣꯡꯗꯥꯏꯔꯦꯝꯕ ꯈꯣꯟꯖꯦꯜ ꯂꯨꯝꯇꯛꯅ, "ꯑꯩ, ꯏꯅꯥꯎꯕ, ꯅꯪꯒꯤꯗꯨꯕꯨ ꯏꯅꯥꯎꯅꯨꯄꯤ ꯐꯨꯗꯧꯔꯤꯕ ꯍꯥꯏꯗꯨꯔꯣ?" ꯏꯅꯥꯎꯕꯅ, "ꯐꯨꯗꯧꯔꯤꯕꯅꯤ, ꯁꯤ ꯅꯨꯄꯤꯁꯦ ꯌꯥꯝ ꯍꯦꯟꯃꯜꯂꯦ꯫" "ꯀꯔꯤ ꯃꯔꯝꯒꯤ ꯐꯨꯗꯧꯔꯤꯕ? ꯃꯥꯅ ꯑꯩ ꯃꯤꯔꯥꯏꯕ ꯌꯥꯕ꯭ꯔꯣ? ꯐꯥꯒꯤꯔ ꯑꯩꯁꯦ? ꯀꯔꯤꯅ ꯐꯨꯗꯣꯏꯕ? ꯈꯨꯠꯅ, ꯈꯨꯠꯅ ꯐꯨꯗꯣꯔꯤꯕꯅꯤ꯫ ꯍꯣꯃꯣꯒꯤ ꯅꯈꯨꯠꯇꯨꯅ꯫" ꯋꯥꯇꯥꯗꯨꯗ ꯁꯅꯥꯊꯣꯏꯒ ꯀꯨꯁꯨꯝꯒꯗꯣ ꯈꯪꯅꯣꯛ ꯅꯣꯛꯊꯣꯔꯛꯏ꯫ ꯅꯣꯡꯗꯥꯏꯅ, "ꯅꯁꯛꯇꯨꯒ ꯌꯦꯡꯅꯤꯡꯗꯦꯀꯣ꯫ ꯅꯪ ꯑꯣꯏꯅ ꯐꯨꯗꯔꯛꯎꯔꯣ? ꯏꯅꯥꯎꯄꯤꯗ ꯍꯦꯛ ꯐꯨꯔꯕ ꯅꯪ ꯍꯤꯡꯗ꯭ꯔꯦ ꯑꯗꯨꯝ ꯈꯪꯉꯨ꯫ ꯀꯟꯈꯠꯂꯣ, ꯀꯟꯈꯠꯂꯣ꯫ ꯃꯥꯏ ꯃꯤꯆꯪ ꯂꯣꯏ ꯆꯪꯉꯣ, ꯀꯟꯈꯠꯂꯣꯕ꯫ ꯇꯥꯅꯤꯡꯗꯦꯀꯣ, ꯅꯁꯛꯇꯨ ꯌꯦꯡꯅꯤꯡꯗꯦ꯫" "ꯇꯥꯅꯤꯡꯉꯣꯏ, ꯌꯦꯡꯅꯤꯡꯉꯣꯏ꯫ ꯃꯥꯅ ꯑꯩ ꯅꯨꯡꯁꯤꯕꯤꯗ꯭ꯔꯤꯁꯤꯗꯤ ꯅꯣꯏꯅ ꯈꯪꯕꯤꯕ꯭ꯔꯥ? ꯑꯁꯤꯅꯕꯨ ꯅꯨꯄꯤ ꯐꯨꯅꯤ, ꯁꯛꯇꯥꯁꯤꯗꯤ꯫" ꯏꯅꯥꯎꯕꯗꯣ ꯄꯩꯊꯣꯛꯑꯒ, ꯑꯍꯨꯝꯗꯨ ꯃꯥꯕꯨ ꯌꯦꯡꯂꯒ ꯅꯣꯛꯍꯧꯏ꯫ ꯁꯥꯎꯔꯤꯕꯅꯤ ꯍꯥꯏꯅ ꯏꯅꯥꯎꯕꯗꯣ ꯇꯦꯔꯦꯁꯇ ꯐꯝꯂꯤ꯫ ꯃꯥꯅ ꯐꯝꯂꯤꯗꯨꯒꯤ ꯅꯥꯛꯇ ꯅꯣꯡꯗꯥꯏꯔꯦꯝꯕꯁꯨ ꯂꯥꯛꯂꯒ ꯐꯝꯂꯔꯦ꯫ "ꯁꯥꯎꯔꯤꯔꯣ ꯅꯪꯒꯤꯗꯨꯕꯣ?" "ꯀꯩꯁꯨ ꯍꯥꯏꯅꯦ꯫" "ꯌꯥꯝꯕꯣ, ꯑꯩ ꯉꯥꯛꯇ ꯁꯥꯎꯖꯒꯦꯕ꯫ ꯑꯩꯅ ꯂꯥꯛꯏꯁꯦ ꯅꯪꯒꯤ ꯋꯥꯔꯤ ꯑꯃ ꯁꯥꯟꯅꯒꯦꯅ ꯂꯥꯛꯄꯅꯤꯀꯣ꯫" "ꯀꯩ ꯃꯇꯥꯡꯒꯤꯅꯣ?" ꯅꯣꯡꯗꯥꯏꯔꯦꯝꯕ ꯃꯅꯥꯎꯒꯤ ꯃꯈꯨꯠꯇꯣ ꯂꯥꯝꯂꯒ ꯄꯥꯏꯁꯤꯜꯂꯤ, ꯑꯗꯨꯒ, "ꯌꯦꯡꯉꯣꯏ, ꯋꯥ ꯍꯪꯒꯦ꯫ ꯏꯃꯨꯡꯁꯦ ꯈꯥꯏꯕꯨꯡ ꯈꯥꯏꯕꯨꯡ ꯃꯆꯦꯠ ꯇꯥꯅ ꯂꯩꯅꯕ ꯄꯥꯝꯕ꯭ꯔꯥ? ꯃꯍꯧꯁꯥꯒꯨꯝꯅ ꯅꯨꯡꯁꯤꯅꯅ ꯂꯩꯕ ꯄꯥꯝꯕ꯭ꯔꯥ?" ꯏꯅꯥꯎꯕꯅ, "ꯍꯧꯖꯤꯛꯀꯨꯝꯅ ꯑꯗꯨꯝ ꯂꯩꯕ ꯄꯥꯝꯃꯤ꯫ ꯏꯃꯥ, ꯑꯩ ꯑꯃꯗꯤ ꯅꯪꯒꯤ ꯊꯣꯏꯕ ꯅꯨꯡꯁꯤꯕ ꯅꯠꯇ꯭ꯔꯥ?" "ꯅꯨꯡꯁꯤ ꯌꯥꯝꯅ꯫" "ꯑꯗꯨ ꯑꯣꯏꯔꯕꯗꯤ ꯅꯪ ꯑꯩ ꯋꯥꯈꯜ ꯇꯥꯕ ꯇꯥꯏ꯫ ꯌꯨꯝꯁꯦ ꯀꯥꯏꯍꯟꯒꯦ ꯀꯥꯏꯍꯜꯂꯣꯏ, ꯅꯪ ꯑꯩꯒꯤ ꯈꯨꯠꯇ ꯂꯩ꯫ ꯅꯪꯒꯤ ꯄꯨꯟꯁꯤꯗꯤ ꯁꯦꯝꯕ ꯂꯣꯏꯁꯤꯜꯂꯛꯂꯕꯅꯤ꯫ ꯅꯣꯏ ꯑꯅꯤꯗꯤ ꯑꯉꯥꯡꯅꯤ꯫" "ꯌꯥꯝꯕꯣ, ꯑꯩꯒꯤꯗꯃꯛ ꯂꯥꯛꯀꯗꯧꯔꯤꯕ ꯅꯇꯩꯃꯁꯤꯒꯤ ꯈꯨꯠꯇ ꯂꯣꯏꯅ ꯂꯩꯔꯛꯀꯗꯧꯔꯤꯕꯅꯤ, ꯏꯃꯨꯡꯁꯤꯒꯤ ꯃꯑꯣꯡ ꯃꯇꯧ ꯄꯨꯝꯕ꯫ ꯌꯥꯝꯕꯣ, ꯌꯥꯝꯕꯨꯡꯅ ꯉꯁꯤ ꯑꯁꯨꯝꯅ ꯍꯥꯏꯔꯛꯄꯁꯦ ꯅꯅꯥꯎ ꯉꯛꯇꯕ ꯉꯝꯗꯦ꯫ ꯑꯁꯨꯝꯅ ꯈꯟꯕ꯭ꯔꯥ ꯌꯥꯝꯕꯨꯡꯁꯨ?" "ꯏꯅꯥꯎꯕ, ꯅꯪ ꯌꯥꯝꯕꯨꯡꯁꯦ ꯑꯉꯥꯎꯕ ꯑꯣꯏꯔꯕꯁꯨ, ꯏꯃꯥ ꯑꯃꯗꯤ ꯅꯪꯒꯤ ꯄꯨꯟꯁꯤꯒꯤꯗꯃꯛ ꯈꯟꯗꯕ ꯅꯠꯇꯦꯅꯦ꯫ ꯑꯩꯅ ꯉꯁꯤ ꯅꯨꯄꯤ ꯊꯤꯗꯅ ꯂꯩꯔꯤꯕꯁꯦ ꯌꯨꯝꯁꯤꯒꯤ ꯃꯧ ꯑꯍꯟ ꯑꯣꯏꯕꯗ ꯃꯇꯤꯛ ꯆꯥꯕ ꯊꯦꯡꯅꯗ꯭ꯔꯤꯕꯒꯤꯅꯤ꯫ ꯁꯛ ꯐꯖꯩ, ꯃꯔꯜ ꯂꯩꯔꯦꯅ ꯄꯨꯟꯁꯤ ꯆꯨꯞꯄ ꯂꯩꯃꯤꯟꯅꯒꯗꯕ ꯃꯤꯑꯣꯏꯗꯨꯕꯨ ꯍꯦꯛꯇ ꯀꯔꯝꯅ?" ꯃꯌꯥꯝꯕꯒꯤ ꯋꯥꯍꯩꯁꯤꯗ ꯏꯅꯥꯎꯕꯒꯤ ꯃꯁꯥ ꯄꯨꯝꯕ ꯇꯨ ꯆꯨꯡꯈꯤꯕ ꯈꯪꯍꯧꯗꯦ꯫ ꯅꯣꯡꯗꯥꯏꯅ, ꯃꯤꯅ ꯏꯃꯨꯡ ꯀꯥꯏꯅꯕ ꯁꯤꯜꯂꯒ ꯅꯪ ꯌꯥꯔꯤꯗꯣ ꯀꯩꯒꯤꯅꯣ?" ꯏꯉꯛ ꯉꯛꯅ ꯏꯅꯥꯎꯕꯗꯣ ꯃꯌꯥꯝꯕꯗ ꯌꯦꯡꯕ ꯇꯃꯛ ꯌꯦꯡꯂꯤ꯫ "ꯑꯩꯅ ꯍꯥꯏꯒꯗꯕꯗꯤ ꯋꯥꯈꯜ ꯇꯥꯎ, ꯁꯥꯎꯒꯠꯀꯅꯨ꯫ ꯑꯁꯥꯎꯕꯅ ꯀꯩꯁꯨ ꯀꯥꯟꯅꯕ ꯄꯨꯔꯛꯇꯕꯅꯤ꯫ ꯀꯩꯁꯨ ꯅꯠꯇꯕ ꯊꯧꯗꯣꯛ ꯑꯃꯅ ꯏꯃꯨꯡ ꯃꯍꯤ ꯂꯥꯡꯅꯕ ꯅꯁꯥꯅ ꯁꯤꯟꯒꯅꯨ꯫" ꯋꯥꯍꯩ ꯈꯔꯗꯨ ꯍꯥꯏꯔꯒ ꯅꯣꯡꯗꯥꯏꯔꯦꯝꯕꯗꯣ ꯃꯈꯨꯠ ꯑꯅꯤꯃꯛ ꯐꯤꯈꯥꯎ ꯍꯨꯝꯖꯤꯜꯂꯒ ꯊꯔꯦꯛ ꯊꯔꯦꯛ ꯀꯨꯝꯊꯈꯤ꯫ ꯏꯅꯥꯎꯕꯁꯨ ꯃꯌꯥꯝꯕ ꯆꯠꯈ꯭ꯔꯕ ꯇꯨꯡꯗ ꯃꯇꯣꯝꯇ ꯈꯜꯍꯧꯏ꯫ "ꯑꯁ, ꯏꯀꯥꯏꯈ꯭ꯔꯦꯗ꯫ ꯃꯃꯥꯒ ꯌꯥꯝꯕꯨꯡꯒꯒꯤ ꯃꯥꯡꯗ ꯈꯝꯕꯜꯂꯤꯕꯅꯦꯅ ꯅꯨꯄꯤ ꯐꯨꯒꯦꯒ ꯇꯧꯏ꯫ ꯐꯨꯕꯁꯨ ꯉꯝꯃꯣꯏꯗꯕꯗ꯫" ꯉꯥꯡꯂꯤꯉꯩꯗ ꯃꯁꯥꯒꯤ ꯃꯣꯕꯥꯏꯜ ꯔꯤꯡ ꯈꯤꯡꯂꯛꯄꯗ ꯈꯪꯉꯤ꯫ ꯇꯥꯞ ꯄꯥꯏꯈꯠꯂꯤ꯫ "ꯏꯁ, ꯍꯦꯜꯂꯣ, ꯍꯦꯔꯣ ꯁꯥꯕꯧ, ꯌꯥꯝ ꯊꯥꯖꯗꯦꯅ꯫" ꯆꯤꯡꯈꯩꯅ, "ꯍꯩ, ꯃꯍꯥꯆꯟꯗꯥꯟ, ꯅꯪꯅ ꯑꯩꯕꯨ ꯄꯥꯞ ꯄꯨꯍꯟꯒꯦ ꯁꯤꯜꯂꯤ ꯀꯩꯒꯤꯅꯣ? ꯅꯪ ꯉꯁꯥꯏꯗꯒꯤ ꯍꯥꯠꯅꯤꯡꯉꯕꯅꯤ, ꯍꯥꯠꯂꯁꯤꯔꯥ ꯐꯥꯎ ꯈꯜꯂꯤꯕꯅꯤ ꯑꯩ꯫ ꯀꯩꯅꯣ ꯂꯋꯥꯏꯗꯩ ꯂꯥꯛꯏꯁꯤꯕꯣ? ꯂꯥꯛꯄꯨ ꯂꯥꯛꯃꯟꯗ꯭ꯔꯕꯅꯤ꯫ ꯁꯅꯥꯊꯣꯏꯗꯣ ꯅꯪꯒꯤ ꯅꯨꯄꯤꯅꯤ ꯍꯥꯏꯗ꯭ꯔꯤ ꯀꯩꯒꯤꯅꯣ ꯑꯩꯉꯣꯟꯗ?" "ꯑꯗꯨꯒꯤ ꯑꯣꯏꯔꯦ, ꯍꯥꯏꯕ ꯉꯝꯗꯕꯩꯅꯤ꯫ ꯀꯩꯗꯧꯔꯒꯦ? ꯅꯪꯉꯣꯟꯗ ꯀꯅꯥ ꯀꯩ ꯍꯥꯏꯔꯛꯏꯅꯣ?" "ꯍꯣ, ꯅꯨꯄꯤ ꯃꯁꯥꯅ ꯍꯥꯏꯔꯛꯏꯅꯦ꯫ ꯃꯥꯅ ꯍꯦꯟꯕ ꯃꯥꯜꯂꯦꯅꯦꯀꯣ ꯅꯨꯡꯁꯤꯕ꯫" "ꯑꯩꯅ ꯕꯥꯔꯤꯗ ꯍꯦꯜꯂꯤꯗ ꯑꯗꯨꯗꯤ꯫" "ꯄꯛꯇ꯭ꯔꯦ꯫ ꯑꯗꯨꯒ ꯅꯆꯤꯟꯗꯨꯅ ꯅꯪꯒꯤ ꯅꯨꯄꯤꯅꯤ ꯍꯥꯏꯕ ꯉꯝꯗꯕ꯫ ꯃꯥꯅꯒ ꯍꯥꯏꯔꯝꯗ꯭ꯔꯕ ꯆꯣꯞꯄꯦ ꯑꯗꯨꯝ ꯑꯩ꯫" ꯉꯁꯥꯏ ꯁꯅꯥꯊꯣꯏꯒ ꯋꯥꯔꯤ ꯁꯥꯟꯅꯈꯤꯕ ꯅꯨꯄꯥꯗꯨꯅꯤ ꯆꯤꯡꯈꯩꯁꯦ, ꯏꯅꯥꯎꯕꯒꯤ ꯃꯔꯨꯞꯅꯤ꯫ "ꯀꯩꯒꯤ ꯑꯗꯨꯅ?" "ꯑꯣ, ꯑꯩꯒ ꯅꯣꯡꯃ ꯂꯥꯛꯃꯤꯟꯅꯔꯝꯕ ꯏꯃꯥꯟꯅꯕ ꯃꯤ ꯋꯥꯡꯕꯗꯣ ꯈꯪꯕ꯭ꯔꯣ?" "ꯑꯗꯨ ꯀꯩꯗꯧꯔꯕ?" "ꯃꯥꯅ ꯍꯥꯏꯕꯤꯌꯣꯅ ꯍꯥꯏꯒꯦ ꯆꯪꯉꯨꯔꯤꯕ ꯃꯤꯅꯥꯏ, ꯁꯤꯔꯝꯃꯣꯏꯗ꯭ꯔꯕ ꯑꯗꯨꯕꯨ?" "ꯑꯦ, ꯑꯗꯨꯒ ꯍꯦꯛ ꯍꯥꯏꯔꯝꯃꯕ ꯅꯪ ꯑꯩꯅ ꯇꯧꯔꯛꯄꯗꯤ ꯌꯦꯡꯉꯨ꯫" "ꯑꯗꯨꯅꯕꯨ ꯑꯩꯁꯨ ꯍꯥꯏꯔꯝꯗ꯭ꯔꯤꯗꯨꯅꯤ꯫ ꯑꯗꯣ ꯅꯣꯏ ꯑꯅꯤ ꯅꯣꯡꯃ ꯂꯥꯛꯑꯣ, ꯑꯩꯈꯣꯏ ꯁꯥꯏꯒ ꯈꯪꯅꯅꯕ ꯑꯣꯏꯅ꯫" "ꯍꯣ, ꯂꯥꯛꯆꯒꯦ꯫" ꯆꯤꯡꯈꯩ ꯋꯥꯔꯤ ꯁꯥꯔꯛꯄꯗꯒꯤ ꯁꯥꯎꯔꯝꯕ ꯅꯨꯄꯥꯗꯣ ꯍꯦꯟꯅ ꯁꯅꯥꯊꯣꯏꯕꯨ ꯅꯨꯡꯁꯤꯔꯛꯂꯦ꯫ ꯃꯥꯒꯤ ꯃꯥꯒꯤ ꯀꯥꯗ ꯂꯥꯛꯇꯨꯅ ꯂꯣꯡꯅ ꯍꯤꯞꯊꯩ, ꯑꯗꯨꯒ ꯃꯣꯟꯗꯥ ꯅꯨꯡꯉꯥꯏ꯫ ꯁꯅꯥꯊꯣꯏ ꯇꯞꯂꯤ ꯇꯞꯂꯤ ꯆꯪꯉꯛꯂꯒ ꯏꯅꯥꯎꯕꯒꯤ ꯅꯥꯀꯟꯗ ꯐꯝꯃꯛꯏ꯫ ꯏꯅꯥꯎꯕ ꯁꯥꯎꯁꯤꯟꯅꯔꯒ ꯄꯩꯊꯣꯛꯂ ꯂꯩꯈꯤ꯫ "ꯑꯁ, ꯑꯩ ꯂꯥꯟꯖꯔꯦꯕ, ꯃꯇꯨꯡ ꯇꯧꯔꯔꯣꯏꯕ꯫ ꯑꯗꯨꯃꯥꯏꯅ ꯇꯧꯅꯨ, ꯑꯩ ꯂꯩꯐꯝ ꯈꯪꯗ꯭ꯔꯦꯕ꯫ ꯆꯥꯛꯁꯨ ꯆꯥꯛꯈꯣꯝ ꯑꯃ ꯑꯅꯤꯈꯛ ꯆꯥꯔꯒ ꯍꯧꯒꯠꯂꯒ ꯆꯠꯈꯤ꯫ ꯑꯩ ꯀꯞꯅꯤꯡꯉꯛꯑꯦꯀꯣ꯫" "ꯆꯠꯂꯣꯀꯣ, ꯑꯩ ꯀꯩꯝ ꯇꯥꯅꯤꯡꯗꯦ, ꯂꯥꯏꯔꯤꯛ ꯄꯥꯎꯆꯣ ꯆꯠꯂꯣ꯫" ꯍꯥꯏꯖꯔꯁꯨ ꯂꯣꯟꯅ ꯅꯣꯛꯏ ꯄꯣꯠꯅꯤ ꯁꯅꯥꯊꯣꯏ ꯄꯦꯔꯤ ꯄꯦꯔꯤ꯫ "ꯄꯥꯔꯣꯏ ꯑꯝꯇ꯫ ꯂꯥꯏꯔꯤꯛ ꯇꯝꯕꯒ ꯇꯣꯛꯑꯅꯤ꯫ ꯂꯥꯏꯔꯤꯛꯀꯤ ꯈꯟꯕꯗ ꯏꯕꯥꯅꯤ ꯁꯨꯝ ꯂꯥꯞꯊꯣꯛꯅꯔꯒ ꯂꯩ꯫ ꯉꯁꯤꯁꯨ ꯑꯃꯨꯛ ꯁꯥꯎꯅꯔꯦ꯫ ꯅꯨꯡꯉꯥꯏꯕ꯭ꯔꯥꯁꯦ? ꯑꯩ ꯉꯥꯛꯇ ꯄꯣꯊꯥꯒꯦꯗ ꯅꯪꯕꯣ꯫ ꯑꯥꯗ ꯉꯥꯡꯉꯨꯆꯣ꯫ ꯆꯠꯂꯣꯏ, ꯅꯪꯒꯤ ꯅꯥꯛꯇ ꯑꯗꯨꯝ ꯉꯥꯡꯅꯤ꯫ ꯍꯣ, ꯃꯃꯥꯏ ꯃꯅꯥꯛꯇ ꯇꯨꯝꯃꯨꯆꯣ ꯆꯠꯂꯣ, ꯊꯦꯡꯉꯦ꯫ ꯑꯩ ꯋꯥꯏ ꯁꯪꯅ ꯑꯝꯇ ꯂꯩꯍꯧꯒꯦ꯫ ꯀꯩꯅꯣ ꯑꯩꯒꯤ ꯀꯥꯅꯦꯁꯦ, ꯁꯤꯗ ꯇꯨꯝꯗ꯭ꯔꯗꯤ ꯑꯩꯗꯤ, ꯑꯩꯕꯨ ꯃꯤꯇꯣꯞꯂꯕ? ꯅꯣꯛꯅꯤꯡꯂꯁꯨ ꯁꯥꯎꯁꯤꯟꯅꯕ ꯁꯥꯔꯤꯕꯅ ꯑꯗꯨꯝ ꯇꯧꯁꯤꯟꯅꯩ꯫ ꯍꯤꯞꯂꯝꯕꯗꯩ ꯂꯣꯡꯅ ꯍꯧꯒꯠꯂꯤ, ꯑꯗꯨꯒ, "ꯑꯣ, ꯐꯔꯦ ꯐꯔꯦ, ꯅꯪ ꯇꯨꯝꯍꯧꯔꯣ, ꯑꯩ ꯆꯠꯂꯒꯦꯀꯣ ꯑꯗꯨꯗꯤ꯫" ꯌꯥꯝ ꯊꯨꯅ ꯏꯅꯥꯎꯕꯕꯨ ꯁꯅꯥꯊꯣꯏꯅ ꯆꯦꯟꯅ ꯁꯠ ꯀꯣꯟꯁꯤꯜꯂꯛꯏ, ꯑꯗꯨꯒ ꯃꯄꯤ ꯇꯥꯈꯩ ꯍꯥꯏꯔꯛꯏ, "ꯌꯥꯝꯕꯨꯡꯆꯥ, ꯑꯩ ꯃꯇꯨꯡ ꯇꯧꯖꯔꯔꯣꯏꯕ꯫ ꯑꯗꯨꯃꯥꯏ ꯁꯥꯎꯅꯨ꯫ ꯑꯩ ꯀꯩꯅꯣꯝ ꯇꯧꯋꯦꯕ, ꯄꯥꯈꯠꯂꯤꯔꯥ ꯅꯨꯡꯉꯥꯏꯇ꯭ꯔꯤꯔꯥ ꯍꯥꯏꯐꯝ ꯈꯪꯗꯦ꯫ ꯅꯕꯨꯛ ꯐꯠꯇ ꯇꯧꯅꯨ꯫" "ꯑꯦ, ꯌꯥꯝꯕꯨꯡ ꯆꯥꯕ?" ꯉꯛꯅ ꯍꯥꯏꯔꯛꯏ꯫ ꯁꯅꯥꯊꯣꯏꯁꯨ ꯀꯧꯒꯦ ꯀꯧꯊꯣꯛꯂꯨꯔꯒ ꯏꯀꯥꯏꯅ ꯏꯅꯥꯎꯕꯕꯨ ꯁꯠ ꯊꯥꯗꯣꯛꯏ꯫ "ꯀꯅꯥꯅ ꯀꯧ ꯍꯥꯏꯔꯤꯕ?" "ꯏꯃꯥꯁꯤꯅ, ꯑꯗꯩ ꯑꯇꯩ ꯁꯥꯒꯩꯒꯤ ꯑꯉꯥꯡꯈꯩꯅꯁꯨ ꯀꯧꯕꯗꯨꯗ꯫" ꯏꯅꯥꯎꯕꯅ ꯁꯅꯥꯊꯣꯏꯕꯨ ꯃꯊꯥꯗ ꯑꯃꯨꯛ ꯆꯤꯡꯁꯤꯜꯂꯤ, ꯑꯗꯨꯒ, "ꯑꯩꯁꯨ ꯌꯥꯝꯕꯨꯡꯆꯥ ꯀꯧ ꯍꯥꯏꯒꯦꯅ ꯊꯥꯏꯅ ꯀꯣꯏꯅꯕ ꯍꯧꯔꯛꯄꯗ ꯍꯥꯏꯒꯦꯅ ꯈꯜꯂꯝꯕꯅꯦ꯫ ꯌꯥꯝ ꯀꯧꯍꯟꯅꯤꯡꯕ ꯃꯥꯜꯂꯅꯤꯅ ꯍꯥꯏꯗ꯭ꯔꯕ꯫ ꯑꯩꯁꯦ ꯃꯌꯥꯝꯒꯤ ꯌꯥꯝꯕꯨꯡꯆꯥꯅꯤ꯫ ꯉꯁꯤꯗꯒꯤ ꯑꯩ ꯈꯛꯇꯒꯤ ꯑꯣꯏꯔꯗꯧꯕ꯫" ꯍꯧꯖꯤꯛꯇ ꯑꯅꯤꯗꯣ ꯅꯣꯛꯃꯤꯟꯅꯔꯛꯂꯦ꯫ ꯂꯦꯞꯇꯅ ꯆꯠꯈꯤꯕ ꯃꯇꯝꯒꯤ ꯈꯣꯡꯆꯠꯅ ꯉꯁꯤ, ꯍꯌꯦꯡ, ꯉꯔꯥꯡ ꯍꯥꯏꯗꯨꯅ ꯅꯨꯃꯤꯠ ꯑꯃꯃꯝꯕꯨ ꯃꯃꯤꯡ ꯊꯣꯜꯂꯒ ꯊꯅꯝꯂꯒ ꯇꯞꯅ ꯇꯞꯅ ꯑꯗꯨꯃꯛ ꯍꯧꯈꯤ꯫ ꯑꯣꯏꯍꯟꯅꯤꯡꯕ ꯀꯌꯥ ꯑꯣꯏꯍꯜꯂꯝꯗ, ꯑꯣꯏꯍꯟꯅꯤꯡꯗꯕ ꯀꯌꯥ ꯑꯃꯁꯨ ꯑꯣꯏꯍꯜꯂꯝ꯫ ꯀꯅꯥꯅꯁꯨ ꯍꯟꯅ ꯌꯦꯡꯂꯝꯗ, ꯃꯥꯅ ꯆꯠꯈꯤꯕ ꯈꯨꯗꯤꯡ ꯊꯋꯥꯏ ꯀꯌꯥ ꯄꯨꯈꯤꯅꯤ꯫ ꯊꯋꯥꯏ ꯀꯌꯥ ꯑꯃ ꯄꯨꯔꯛꯂꯝꯗꯨꯅ ꯆꯠꯈꯤꯅꯤ꯫ ꯀꯅꯥ ꯑꯃꯠꯇꯅꯁꯨ ꯃꯥꯒꯤ ꯈꯣꯡꯆꯠꯄꯨ ꯈꯥꯝꯂꯨꯕ ꯉꯝꯗꯦ꯫ ꯂꯩꯆꯤꯜꯅ ꯃꯌꯦꯛ ꯁꯦꯡꯅ ꯊꯣꯛꯄ ꯅꯨꯃꯤꯠ, ꯑꯇꯤꯌꯥ ꯄꯨꯝꯕ ꯇꯔꯪ ꯇꯔꯪ ꯃꯁꯦꯛ ꯃꯉꯥꯜ ꯂꯩꯕ ꯅꯨꯃꯤꯠ ꯑꯃꯗꯅꯤ꯫ ꯅꯣꯡꯗꯥꯏꯔꯦꯝꯕꯗꯣ ꯑꯦꯌꯥꯔꯄꯣꯔꯠꯀꯤ ꯑꯣꯐꯤꯁ ꯀꯥ ꯑꯃꯗꯒꯤ ꯊꯣꯔꯛꯂꯤ꯫ ꯃꯍꯥꯛ ꯋꯥꯕꯅ ꯃꯤꯠ ꯐꯥꯎꯕ ꯆꯨꯝꯅ ꯄꯥꯡꯕ ꯉꯝꯗ ꯊꯔꯦꯛ ꯊꯔꯦꯛ ꯊꯣꯔꯛꯂꯤ꯫ ꯑꯗꯨꯕꯨ ꯃꯤꯀꯨꯞ ꯐꯥꯗꯦ, ꯄꯥꯡꯕꯣꯏ ꯄꯥꯡꯗꯕꯣꯏ ꯇꯧꯔꯝꯕ ꯃꯤꯠꯇꯣ ꯈꯪꯂꯥꯎ ꯂꯥꯎꯊꯣꯛꯏ꯫ ꯊꯥꯡꯂꯝꯕ ꯈꯣꯡꯊꯥꯡ ꯑꯗꯣ ꯆꯞ ꯂꯦꯞꯄꯤ꯫ ꯀꯔꯤꯒꯨꯝꯕ ꯄꯣꯠꯁꯛ ꯑꯃ ꯎꯕꯒꯨꯝꯅ ꯄꯤꯁꯨꯝ ꯁꯣꯛꯆꯤꯟꯅꯔꯛꯂꯦ꯫ ꯃꯤꯠꯃꯥꯡꯗ ꯏꯆꯟꯗꯨ ꯐꯝꯂꯤ꯫ ꯃꯪꯂ ꯇꯥꯏꯕꯪꯂ ꯈꯟꯅ ꯁꯨꯛꯆꯤꯟꯗꯨꯅ ꯌꯦꯡꯂꯤ꯫ ꯃꯥꯒꯤ ꯋꯥꯈꯜꯅ ꯑꯇꯣꯞꯄ ꯅꯨꯄꯤ ꯑꯃꯕꯨ ꯏꯆꯟ ꯑꯣꯏꯅ ꯎꯔꯤꯕ꯭ꯔꯥ ꯍꯥꯏꯅ ꯈꯜꯂꯤ꯫ ꯑꯗꯨꯅ ꯀꯣꯛ ꯀꯣꯛ ꯍꯦꯛ ꯆꯪꯁꯤꯟꯕꯁꯨ ꯉꯝꯗꯦ꯫ ꯃꯤꯍꯨꯜ ꯃꯈꯣꯜ ꯊꯣꯛꯅ ꯗꯪ ꯗꯪ ꯆꯣꯡꯈꯠꯂꯛꯂꯦ꯫ ꯑꯁꯨꯛ ꯀꯨꯏꯅ ꯎꯗ꯭ꯔꯕ ꯃꯇꯨꯡ ꯃꯤꯠꯃꯥꯡꯗ ꯏꯐꯣꯡ ꯐꯣꯡꯅ ꯈꯪꯍꯧꯗ ꯆꯣꯡꯊꯣꯔꯛꯄꯁꯤꯗ ꯍꯔꯥꯎꯐꯝ ꯅꯨꯡꯉꯥꯏꯐꯝ ꯈꯪꯗꯕ ꯏꯍꯨꯜ ꯑꯃꯁꯨ ꯀꯟꯅ ꯐꯥꯎꯔꯛꯏ꯫ ꯆꯦꯜꯂꯤꯕ ꯁꯤꯡꯂꯤ ꯄꯨꯝꯕꯁꯨ ꯇꯦꯛꯈꯠꯂꯛꯄꯒꯨꯝꯅ ꯇꯧꯔꯛꯂꯦ꯫ ꯃꯥꯒꯤ ꯃꯤꯠꯅ ꯑꯣꯟꯅ ꯇꯩꯅ ꯎꯕ ꯅꯠꯇꯦ ꯈꯪꯂꯛꯂꯕꯗ ꯈꯖꯥꯏꯗ ꯃꯃꯣꯟ ꯈꯖꯤꯛ ꯅꯣꯛ ꯃꯅꯥꯛꯇ ꯆꯪꯁꯤꯟꯖꯒꯦ ꯇꯧꯕꯗ ꯑꯇꯣꯞꯄ ꯅꯨꯄꯥ ꯑꯃ, ꯏꯆꯟꯒꯤ ꯆꯍꯤ ꯂꯣꯡꯒꯥ ꯑꯣꯏꯒꯗꯕ, ꯄꯥꯈꯪ ꯐꯥꯒꯠꯂꯛꯂꯤꯕ, ꯃꯁꯥ ꯈꯦꯡꯒꯠꯂꯛꯂꯤꯕ ꯑꯃ ꯃꯥꯡꯗ ꯂꯦꯞꯁꯤꯟꯈꯤ꯫ ꯅꯨꯄꯥꯗꯨꯅ ꯃꯤꯠꯃꯥꯡꯗ ꯍꯦꯛ ꯂꯦꯞꯁꯤꯟꯈꯤꯕꯗ ꯐꯝꯂꯝꯕꯗ ꯏꯆꯟꯁꯨ ꯍꯔꯥꯎꯅ ꯐꯨꯛ ꯍꯧꯒꯠꯂꯤ꯫ ꯏꯆꯟꯒꯤ ꯈꯨꯗꯥꯡꯗꯣ ꯇꯥꯞ ꯄꯥꯏꯔ ꯍꯥꯏꯔꯛꯏ ꯅꯨꯄꯥꯗꯨꯅ, "ꯁꯦꯁ, ꯌꯥꯗꯦꯀꯣ, ꯃꯤ ꯃꯆꯥꯗꯤ ꯂꯩꯁꯥ ꯐꯥꯔꯝꯃꯦ꯫ ꯑꯩ ꯐꯥꯎꯕ ꯊꯃꯣꯏ ꯄꯥꯏꯊꯣꯛꯀꯦ ꯇꯧꯏꯀꯣ꯫ ꯁꯤꯒꯤ ꯁꯛꯇꯝꯁꯦ ꯎꯅꯤꯡꯅ ꯎꯕ ꯐꯪꯗꯕ ꯀꯨꯏꯔꯕꯅꯦꯕ꯫" ꯏꯆꯟꯁꯨ ꯅꯨꯄꯥꯗꯨꯒꯤ ꯈꯨꯠꯇ ꯐꯠ ꯀꯟꯊꯣꯛꯏ꯫ "ꯍꯥꯏꯕ ꯌꯥꯔꯦꯅ ꯄꯪꯍꯥꯏ ꯍꯥꯏꯖꯤꯟꯒꯅꯨ꯫" "ꯍꯥꯏꯖꯤꯟꯕ ꯅꯠꯇꯦ, ꯆꯍꯤ ꯀꯌꯥꯅꯣꯕ ꯎꯕ ꯐꯪꯅꯗ꯭ꯔꯤꯗꯣ? ꯍꯥꯏꯌꯨ, ꯍꯥꯏꯌꯨ꯫" ꯑꯃꯨꯛꯁꯨ ꯅꯨꯄꯥꯗꯨꯅ ꯏꯆꯟꯒꯤ ꯃꯥꯏꯗ ꯁꯣꯛꯀꯦ ꯇꯧꯏ꯫ ꯍꯟꯗꯛꯃꯨꯛꯇꯤ ꯅꯣꯡꯗꯥꯏꯔꯦꯝꯕꯗꯣ ꯆꯪꯁꯤꯜꯂꯒ ꯅꯨꯄꯥꯗꯨꯒꯤ ꯈꯨꯠꯇꯣ ꯐꯥꯒꯦ ꯈꯜꯂꯨꯏ꯫ ꯑꯗꯨꯕꯨ ꯃꯈꯣꯡ ꯐꯨꯛꯄ ꯉꯝꯗꯦ꯫ ꯀꯅꯥꯒꯨꯝꯕ ꯑꯃꯅ ꯐꯥꯖꯤꯜꯂꯒ ꯊꯝꯈꯤꯕꯒꯨꯝ ꯇꯧꯔꯛꯂꯦ꯫ ꯍꯟꯗꯛꯇꯤ ꯅꯨꯄꯥꯗꯨꯒꯤ ꯈꯨꯠꯇꯣ ꯏꯆꯟꯅ ꯐꯠ ꯀꯟꯊꯣꯛꯏ꯫ "ꯆꯠꯊꯣꯛꯑꯦ, ꯃꯤ ꯃꯥꯡꯁꯤꯗ꯫ ꯑꯗꯨꯗꯤꯅꯦ, ꯍꯌꯦꯡꯋꯥꯏ ꯅꯇꯨꯗ ꯍꯥꯏꯗꯧꯕ ꯈꯪꯉꯦꯗꯅ꯫" ꯑꯅꯤꯗꯨꯅ ꯉꯥꯡꯅꯔꯤꯉꯩ ꯇꯥꯟꯖꯥꯗꯨꯗ ꯅꯨꯄꯤ ꯑꯃꯁꯨ ꯌꯧꯁꯤꯜꯂꯛꯂꯦ꯫ "ꯃꯔꯩ ꯇꯧꯅ ꯂꯩꯔꯕꯣ ꯅꯣꯏ ꯑꯅꯤ? ꯍꯩ ꯃꯤꯠꯈꯣ, ꯅꯪ ꯀꯅꯥꯅ ꯂꯧꯕ ꯂꯥꯛꯇꯣꯏꯅꯣ?" ꯏꯆꯟꯒꯤ ꯅꯥꯛꯇ ꯂꯦꯞꯂꯤꯕ ꯑꯗꯨꯕꯨꯅꯤ ꯃꯤꯠꯈꯨ ꯍꯥꯏꯔꯤꯕꯁꯦ꯫ ꯅꯨꯄꯤ ꯑꯗꯨꯕꯨꯅ ꯅꯥꯎꯕꯒꯤ ꯃꯆꯦ ꯑꯍꯜ ꯅꯨꯡꯁꯤꯅꯤ꯫ ꯏꯆꯟꯒꯤ ꯈ꯭ꯋꯥꯏꯗꯒꯤ ꯍꯦꯟꯅ ꯆꯥꯟꯅꯖꯕꯤ ꯃꯇꯥꯔꯣꯏ꯫ ꯅꯥꯎꯕꯒ ꯍꯥꯏꯐꯦꯠ ꯃꯥꯟꯅꯕ ꯃꯐꯝ ꯑꯃ ꯌꯥꯎꯕꯗꯨꯗ ꯅꯣꯡꯗꯥꯏꯔꯦꯝꯕꯅ ꯅꯨꯡꯁꯤꯕꯨ ꯀꯨꯞꯊꯅ ꯌꯦꯡꯂꯤ꯫ ꯅꯨꯡꯁꯤꯅ ꯍꯟꯕꯗꯨꯗ ꯃꯤꯠꯈꯨꯁꯨ ꯊꯋꯥ ꯁꯥꯗ ꯈꯨꯝꯂꯛꯏ꯫ "ꯂꯥꯛꯑꯅꯨ ꯍꯥꯏꯈ꯭ꯔꯦ, ꯅꯣꯏꯒ ꯄꯨꯟꯅ ꯂꯥꯛꯑꯅꯤꯅ꯫ ꯏꯃꯥꯅ ꯑꯩ ꯂꯧꯕ ꯀꯃꯥꯏ ꯂꯥꯛꯇꯣꯏꯅꯣ?" ꯅꯨꯡꯁꯤꯅ, "ꯏꯕꯨꯡꯉꯣ, ꯅꯪ ꯄꯛꯇꯕꯅ ꯌꯥꯗ꯭ꯔꯦꯀꯣ꯫ ꯁꯨꯛ ꯌꯦꯡ ꯍꯦꯛ ꯌꯦꯡꯅꯤꯡꯗ꯭ꯔꯦ꯫ ꯅꯞꯇꯣꯏꯅ ꯇꯧꯔꯗꯅ ꯅꯪꯍꯧꯔꯣꯏꯗꯣꯏꯁꯦ ꯉꯥꯏꯔꯦ꯫" ꯃꯤꯠꯈꯨꯅ, "ꯅꯨꯡꯁꯤ ꯏꯕꯦꯝꯃ, ꯅꯪꯗꯤ ꯄꯛꯑꯦꯅꯦꯀꯣ꯫ ꯃꯌꯥꯡ ꯃꯔꯛꯇ ꯂꯩꯕꯗ ꯈꯔ ꯄꯛꯑꯝꯃꯦꯕ꯫ ꯁꯤꯗ ꯏꯆꯟꯒꯤ ꯅꯥꯛꯇ ꯂꯦꯞꯄꯁꯤꯗꯤ ꯅꯪꯁꯨ ꯁꯨꯛꯄꯛ ꯄꯛꯇ꯭ꯔꯦ ꯏꯕꯦꯝꯃ꯫" ꯃꯈꯨꯠ ꯃꯁꯥꯋꯣ ꯇꯧꯈꯠꯂꯛꯄꯗ ꯏꯆꯟꯅ ꯃꯤꯠꯈꯨꯒꯤ ꯃꯈꯨꯠꯇꯣ ꯇꯥꯞ ꯐꯥꯔꯒ, "ꯍꯩꯃꯥ, ꯑꯦꯌꯥꯔꯄꯣꯔꯠꯅꯤ ꯃꯁꯦ꯫ ꯗꯣꯛꯇꯔ ꯑꯣꯏꯒꯗꯧꯔꯕꯁꯤꯐꯧ ꯍꯦꯟꯃꯜꯂꯦꯕ ꯆꯤꯟ ꯀꯟꯕꯗꯤ꯫" ꯅꯨꯡꯁꯤꯅ, "ꯀꯃꯥꯏꯅ ꯍꯟꯗꯣꯏꯅꯣ? ꯍꯪꯒꯥꯝꯒ ꯑꯣꯏꯔꯗꯤꯅꯦ ꯁꯨꯛꯄꯠ ꯄꯠꯂꯣꯏ ꯃꯁꯦ, ꯃꯁꯤ ꯅꯨꯄꯥꯁꯤ ꯃꯆꯤꯟꯁꯦ꯫" ꯃꯤꯠꯈꯨꯅ, "ꯑꯩꯅ ꯆꯤꯟ ꯀꯜꯂꯤꯁꯤꯒꯤ ꯃꯔꯝ ꯈꯪꯉꯤ ꯅꯠꯇ꯭ꯔꯣ? ꯇꯨꯃꯤꯟ ꯂꯩꯌꯨ꯫" ꯏꯆꯟꯅ, "ꯑꯁ, ꯌꯥꯔꯦꯁꯦ, ꯆꯠꯂꯁꯤ ꯂꯥꯛꯑꯣ꯫ ꯑꯩꯅꯦ ꯊꯕꯛ ꯑꯃꯨꯛ ꯆꯠꯇꯣꯏꯅꯤ꯫" ꯃꯤꯠꯈꯨꯒꯤ ꯃꯈꯨꯠꯇꯣ ꯇꯥꯞ ꯄꯥꯏꯔꯒ ꯆꯤꯡꯒꯦ ꯇꯧꯏ꯫ ꯑꯗꯨꯕꯨ ꯏꯆꯟꯅꯁꯨ ꯅꯣꯡꯗꯥꯏꯔꯦꯝꯕꯅ ꯃꯥꯕꯨ ꯁꯪꯇ꯭ꯔꯤꯛ ꯌꯦꯡꯂꯝꯕꯗꯨ ꯎꯔꯦ꯫ ꯅꯣꯛꯂꯝꯕ ꯃꯥꯏꯊꯣꯡ ꯈꯨꯗꯛꯇ ꯍꯟꯖꯤꯜꯂꯤ꯫ ꯄꯥꯏꯔꯝꯂꯤꯕ ꯃꯤꯠꯈꯨꯒꯤ ꯈꯨꯠꯇꯣ ꯈꯪꯊꯥ ꯊꯥꯗꯣꯛꯏ꯫ ꯑꯗꯨꯒ ꯑꯅꯤꯗꯨꯅ ꯈꯪꯈꯤꯗꯅꯕ ꯃꯑꯣꯡꯗ ꯃꯆꯤꯟꯗꯒꯤ ꯀꯔꯤꯅꯣꯝ ꯍꯥꯏꯗꯣꯛꯈꯤ꯫ "ꯄꯣꯠꯁꯤꯡꯁꯦ ꯄꯥꯏꯔꯛꯑꯣ꯫" ꯃꯤꯠꯈꯨꯅ, "ꯑꯩꯗꯤ ꯅꯪꯅ ꯆꯤꯡꯗꯧꯔꯝꯅꯤꯅ ꯅꯨꯡꯁꯤꯅ ꯊꯥꯡꯖꯅꯤ꯫" ꯅꯨꯡꯁꯤꯅ, "ꯀꯔꯤ? ꯑꯩ ꯗꯥꯏ ꯂꯩꯇꯦ꯫ ꯅꯪꯒꯤ ꯇ꯭ꯔꯣꯂꯤ ꯆꯤꯡꯕꯗꯣ ꯅꯪ ꯀꯌꯥꯝ ꯋꯥꯏ? ꯁꯤꯔꯗ꯭ꯔꯣ ꯅꯪ?" ꯃꯤꯠꯈꯨꯅ, "ꯑꯁ, ꯃꯥꯏ ꯅꯥꯎꯕ ꯍꯥꯏꯕ ꯑꯉꯥꯡꯗꯨꯁꯨ ꯀꯣꯛ ꯌꯥꯎꯔꯛꯀꯦ ꯍꯥꯏꯗꯦꯕ꯫" ꯅꯨꯡꯁꯤꯒ ꯃꯤꯠꯈꯨꯒꯗꯨ ꯈꯠꯈꯠꯅꯔꯒ ꯏꯆꯟꯒꯤ ꯃꯥꯡ ꯊꯥꯅ ꯆꯠꯈꯤ꯫ ꯏꯆꯟꯁꯨ ꯑꯅꯤꯗꯨꯒꯤ ꯃꯇꯨꯡ ꯏꯟꯅꯗ ꯌꯥꯗꯕ ꯏꯟꯅꯖꯩ꯫ ꯃꯤꯠ ꯑꯅꯤꯗꯨꯗꯤ ꯅꯣꯡꯗꯥꯏꯔꯦꯝꯕꯗꯅꯤ ꯌꯦꯡꯂꯤꯕ꯫ ꯅꯣꯡꯗꯥꯏꯔꯦꯝꯕꯁꯨ ꯏꯆꯟꯅ ꯌꯦꯡꯂꯤꯕ ꯃꯤꯠ ꯑꯅꯤꯗꯨꯒ ꯆꯥꯟꯅꯅ ꯌꯦꯡꯂꯤ꯫ ꯅꯣꯡꯗꯥꯏꯔꯦꯝꯕꯒꯤ ꯃꯤꯠ ꯑꯅꯤꯗꯣ ꯈꯛꯇ ꯅꯠꯇꯅ ꯄꯨꯛꯅꯤꯡ ꯍꯛꯆꯥꯡ ꯌꯥꯎꯅ ꯃꯥꯕꯨ ꯈꯧꯔꯥꯡꯉꯤ ꯍꯥꯏꯕ ꯅꯨꯄꯤ ꯃꯥꯅ ꯈꯪꯈꯤꯗꯅ ꯍꯦꯟꯗꯣꯛꯂꯒ ꯃꯁꯝꯗꯣ ꯃꯃꯥꯏꯗ ꯈꯨꯝꯖꯤꯜꯂꯒ ꯆꯠꯈ꯭ꯔꯦ꯫ ꯒꯥꯔꯤ ꯃꯅꯥꯛꯇ ꯅꯥꯎꯕ ꯂꯩꯔꯝꯕꯗ ꯃꯤꯠꯈꯨ ꯋꯥꯕꯒ ꯁꯪꯗꯦ, ꯅꯥꯎꯕꯗ ꯃꯆꯤꯟꯗꯣ ꯑꯃꯨꯛ ꯑꯣꯟꯁꯤꯜꯂꯛꯂꯦ꯫ "ꯏꯁ, ꯄꯥꯈꯪ ꯐꯥꯔꯝꯃꯦꯀꯣ ꯑꯉꯥꯡꯁꯦ꯫" ꯅꯥꯎꯕꯅ, "ꯐꯥꯗ꯭ꯔꯗꯤ ꯀꯩꯅꯣ, ꯑꯁꯨꯛ ꯀꯨꯏꯔꯁꯤꯗꯤ꯫ ꯑꯗꯨ ꯗꯥ ꯃꯤꯠꯈꯨ, ꯅꯪꯁꯨ ꯍꯦꯔꯣ ꯃꯥꯜꯂꯤꯉꯣ, ꯁꯥꯊꯤꯅ ꯅꯩꯔꯦꯍꯦ꯫" ꯃꯤꯠꯈꯨꯅ, "ꯑꯍꯝ, ꯅꯪꯒꯤꯗꯣ ꯍꯥꯏꯍꯟꯅꯤꯡꯕ ꯃꯤ ꯑꯃꯅꯗꯤ ꯍꯥꯏꯕꯤꯗ꯭ꯔꯤꯌꯦ꯫" ꯅꯨꯡꯁꯤꯅ, "ꯇꯧꯔꯤꯁꯤ ꯌꯦꯡꯉꯨꯅꯦ, ꯍꯔꯥꯎꯔꯤꯕ ꯀꯥꯏꯗꯨꯅꯤꯅꯦ, ꯈꯨꯊꯤꯗꯨꯒ꯫" ꯃꯤꯠꯈꯨꯅ, "ꯊꯤꯔꯁꯨ ꯈꯔꯗ ꯉꯥꯏꯔꯦ, ꯗꯣꯛꯇꯔ ꯑꯣꯏꯗꯧꯔꯕꯅꯤ꯫" ꯅꯥꯎꯕꯅ, "ꯑꯦ, ꯀꯀꯥꯝꯆꯥ꯫" ꯑꯍꯨꯝꯗꯣ ꯅꯥꯎꯕꯅ ꯌꯦꯡꯂꯤꯕ ꯑꯗꯣꯝꯗ ꯌꯦꯡꯊꯣꯛꯆꯩ꯫ ꯎꯔꯦ, ꯅꯣꯡꯗꯥꯏꯔꯦꯝꯕꯗꯣ ꯒꯥꯔꯤ ꯀꯥꯈꯠꯀꯦ ꯇꯧꯔꯝꯂꯤꯕꯗꯣ꯫ ꯀꯧꯔꯛꯂꯕꯗꯨꯗꯗꯤ ꯈꯨꯝꯃꯛꯏ ꯍꯔꯥꯎꯅ, "ꯍꯥꯎ꯫" ꯅꯥꯎꯕꯅ, "ꯇꯨ, ꯑꯩꯈꯣꯏ ꯆꯦ ꯍꯜꯂꯛꯑꯕꯅꯤ꯫ ꯃꯥꯅ ꯆꯦ ꯆꯧꯕꯤ, ꯑꯩꯅ ꯍꯥꯏꯈꯤꯕꯗꯣ, ꯅꯣꯡꯃ ꯑꯩꯈꯣꯏꯗ ꯀꯣꯏꯊꯣꯔꯛꯑꯣ꯫" ꯅꯣꯡꯗꯥꯏꯅ, "ꯃꯁꯤꯗꯤꯕ, ꯒꯥꯔꯤ ꯐꯖꯅ ꯊꯧꯀꯣ꯫" ꯀꯨꯏꯅ ꯄꯟꯊꯔꯝꯗ꯭ꯔꯦ, ꯏꯆꯟꯗ ꯃꯤꯠꯆꯤꯅ ꯍꯥꯏꯐꯦꯠ ꯌꯦꯡꯖꯔꯝꯂꯒ ꯃꯐꯝꯗꯨ ꯊꯥꯗꯣꯛꯂꯒ ꯆꯠꯈꯤ꯫ ꯃꯤꯀꯨꯞ ꯈꯔ ꯃꯤꯠꯃꯥꯡꯗ ꯂꯦꯞꯂꯝꯕꯗꯣ ꯎꯍꯧꯔꯦ꯫ ꯏꯆꯟ ꯃꯥꯅ ꯅꯣꯡꯗꯥꯏꯔꯦꯝꯕꯒꯤ ꯁꯣꯛꯆꯤꯜꯂꯕ ꯐꯤꯕꯝ, ꯑꯍꯣꯡꯕ ꯀꯌꯥꯗꯨ, ꯑꯗꯨꯕꯨ ꯃꯆꯤꯟ ꯀꯥꯡꯊꯣꯛꯂꯨꯕꯗꯤ ꯇꯧꯗꯦ꯫ ꯅꯣꯡꯗꯥꯏ ꯍꯦꯛ ꯆꯠꯈꯤꯕꯒ ꯃꯧꯄ꯭ꯋꯥꯕꯨ ꯌꯦꯡꯂꯒ ꯅꯨꯡꯁꯤꯅ, "ꯅꯥꯎꯕ, ꯃꯤ ꯑꯁꯨꯛ ꯅꯍꯥ ꯑꯣꯏꯔꯤꯁꯤꯗ ꯅꯪꯅ ꯀꯀꯥꯝꯆꯥ ꯀꯧꯔꯤꯗꯣ ꯀꯩꯒꯤꯅꯣ? ꯑꯩꯈꯣꯏ ꯃꯔꯤ ꯃꯇꯥꯔꯣ ꯑꯁꯤꯕꯣ?" ꯅꯥꯎꯕꯅ, "ꯑꯧ, ꯍꯧꯖꯤꯛꯃꯛꯀꯤꯗꯤ ꯑꯣꯏꯗ꯭ꯔꯤꯗ, ꯀꯣꯟꯅ ꯑꯣꯏꯔꯛꯀꯗꯕ ꯖꯥꯠꯅꯤ꯫"